ꯑꯗꯨꯃꯛ ꯑꯩꯈꯣꯏ ꯏꯝꯐꯥꯜꯗ ꯆꯤꯡꯃꯩꯔꯣꯡꯗ ꯃꯊꯪ ꯃꯊꯪ ꯊꯤꯡꯉꯕ ꯃꯇꯨꯡ ꯍꯧꯖꯤꯛ ꯁꯦꯛꯃꯥꯏ ꯌꯧꯁꯤꯜꯂꯛꯑꯦ ꯍꯥꯏꯇꯥꯔꯦ꯫ ꯐꯣꯔꯁꯀꯤ ꯗꯤꯜꯂꯤꯗ ꯁꯦꯛꯃꯥꯏ ꯌꯧꯔꯛꯄꯗ ꯑꯃꯨꯛ ꯑꯩꯈꯣꯏꯒꯤ ꯃꯁꯤꯡ ꯌꯥꯝꯂꯕ ꯁꯦꯀ꯭ꯌꯨꯔꯤꯇꯤꯁꯤꯡ ꯇꯧꯔꯒ ꯑꯃꯨꯛ ꯊꯤꯡꯉꯒ ꯂꯩꯔꯝꯃꯦ꯫ ꯍꯧꯖꯤꯛꯁꯦ ꯉꯁꯥꯏ ꯍꯣꯝ ꯃꯤꯅꯤꯁꯇꯔꯅ ꯑꯦꯛꯁꯟ ꯂꯧ꯫ ꯑꯗ ꯏꯟꯗꯤꯌꯥ ꯃꯅꯨꯡꯗ ꯂꯩꯕ ꯁ꯭ꯇꯦꯠꯁꯤꯡꯒꯤ ꯐꯣꯔꯁꯁꯤꯡꯁꯦ ꯑꯥꯎꯠꯁꯥꯏꯠ, ꯑꯥꯎꯠꯇ ꯇꯥꯟꯊꯣꯛꯈ꯭ꯔꯣ ꯍꯥꯏꯅ ꯍꯥꯏꯔ ꯂꯣꯏꯔꯦ꯫ ꯆꯨꯝꯗ꯭ꯔꯣ? ꯃꯥꯅ ꯍꯥꯏꯕꯩ welcome ꯇꯧꯕꯩ ꯑꯩꯈꯣꯏ ꯂꯥꯛꯏꯅꯦ ꯍꯔꯥꯎꯗꯅ꯫ ꯍꯥ? ꯑꯗꯣ ꯄꯤꯌꯣꯗ ꯆꯦꯟꯈ꯭ꯔꯦ꯫ ꯑꯗꯣ ꯄꯤꯌꯨ ꯍꯥꯏꯇꯥꯕꯅꯤ ꯀꯩ꯫